ꯉꯁꯤꯗꯤ ꯃꯔꯣꯏ ꯊꯣꯡꯖꯒꯦ. ꯃꯔꯣꯏ ꯕꯣꯔꯤ ꯊꯣꯡꯖꯒꯦ. ꯑꯗꯨꯒ ꯕꯗꯥꯝ ꯈꯔꯁꯨ ꯊꯥꯛꯆꯒꯦ. ꯑꯗꯒꯤ ꯁꯤꯅ ꯁꯤꯡꯖꯨ ꯑꯃꯁꯨ ꯁꯨꯖꯒꯦ. ꯁꯤꯡꯖꯨꯒꯤ ꯃꯣꯔꯣꯛ ꯀꯥꯗꯣꯏꯅꯦ. ꯃꯣꯔꯣꯛ ꯑꯇꯦꯛꯄꯒ ꯑꯀꯪꯕꯒ ꯌꯥꯟꯅꯔꯒ ꯕꯣꯔꯤꯒ ꯇꯧꯔꯒ ꯁꯨꯖꯒꯦ ꯁꯤꯡꯖꯨ ꯑꯃ. ꯑꯗꯨꯒ ꯑꯩ ꯊꯣꯡꯖꯔꯛꯑꯒꯦ. ꯑꯩ ꯊꯣꯡꯕ ꯍꯧꯖꯔꯒꯦ. ꯃꯔꯣꯏꯅꯤꯅ ꯊꯥꯎ ꯈꯔ ꯌꯥꯝꯗꯗꯤ ꯍꯥꯎꯔꯣꯏ. ꯑꯗꯒꯤ ꯃꯣꯔꯣꯛ ꯀꯥꯝꯆꯤ ꯂꯧꯗꯣꯏꯅꯤ ꯃꯔꯣꯏꯒ. ꯕꯗꯥꯝ ꯍꯥꯟꯅ ꯇꯧꯖꯔꯒꯦ. 보리수 떠보게. ꯑꯩ ꯁꯤꯡꯖꯨꯒꯤ ꯃꯔꯣꯏ ꯍꯥꯟꯅ ꯀꯩꯅꯣ ꯇꯧꯍꯧꯔꯒꯦ, ꯂꯧꯍꯧꯔꯒꯦ. ꯃꯣꯔꯣꯛꯀ ꯃꯔꯣꯏꯒ ꯁꯤꯡꯖꯨ ꯁꯨꯅꯕ. ꯌꯥꯅꯤ, ꯌꯥꯝ ꯀꯥꯕꯁꯨ ꯍꯧꯋꯦ. ꯑꯗꯨꯒ ꯃꯔꯣꯏꯅ ꯈꯔ ꯃꯨꯜꯂꯛꯄ ꯀꯥꯟꯗꯨꯗꯅꯦ ꯑꯂꯨ ꯍꯥꯞꯀꯗꯕ. ꯃꯔꯣꯏ ꯊꯣꯡꯕꯗꯗꯤ ꯑꯩꯈꯣꯏ ꯔꯣ ꯁꯣꯛꯇ꯭ꯔꯒꯗꯤ ꯁꯨꯝ ꯊꯨꯅꯕꯅ ꯉꯧꯔꯒ ꯊꯣꯡꯕꯁꯨ ꯌꯥꯎꯏ. ꯑꯗꯒꯤ ꯑꯩꯈꯣꯏꯒꯤ ꯐꯨꯠꯂꯒ ꯃꯔꯣꯏꯁꯦ ꯑꯩꯈꯣꯏꯒꯤ ꯌꯥꯏꯁꯜꯂꯒ ꯑꯗꯨꯝ ꯐꯨꯠꯂꯒ ꯊꯣꯡꯕꯁꯨ ꯌꯥꯎꯋꯦꯕ. ꯑꯗꯨꯒ ꯑꯩꯈꯣꯏꯒꯤ ꯈꯥꯡꯗ ꯉꯧꯔꯒ ꯊꯣꯡꯕꯁꯨ ꯌꯥꯎꯋꯦꯕ. ꯑꯗꯨꯒ ꯃꯔꯣꯏ ꯊꯣꯡꯕ ꯍꯥꯏꯔꯒꯗꯤꯅꯦ ꯃꯔꯣꯏꯁꯦ ꯐꯖꯅ ꯉꯧꯒꯗꯕ, ꯉꯧꯔꯒ ꯊꯣꯡꯒꯗꯕ. ꯑꯩ ꯃꯔꯣꯏ ꯍꯥꯞꯄꯒꯦ. ꯃꯔꯣꯏ ꯍꯥꯏꯕꯋꯥꯅꯤꯗꯤ ꯊꯣꯡꯕꯗꯤ ꯌꯥꯎꯔꯗꯤ ꯃꯤ ꯌꯥꯝꯗꯕꯅꯤꯅ. 머리를 그냥 놔두시. 알루 하빼야 돼. 이 알루 하빼게. 대충 합쳐나게. 머리에 물리게 하고, 그럼 저울이게, 그냥 하고,
이거 하고 또 다들 조금 별로 안 해. 여기 하쁘게 여기 하쁘게 많이 이제 떤거 한 팩. 잘게. 머리 이제 신고기 그렇게 먹어. 용짝에다 탈게. 용짝채 안오고 펑들디 마루가 당내야 뭐 우속다가디 방놈니나 레이람니나 탁슬러게 이 가야오이 이거 선배야래 거의 마루마랑 나는 탁사있는데 직 마로이 통과 로이레 mayam amekagi mathelbu nusibiduna like tawbiyo share tawbiyo subscribe tawbiyo ai mathang mathang thongba ngamba oijage uti asangbasu thongakhige ai mathang mathang thongjarakhige asigi maroi thongba loijare singju amaga singju sudore ai tayari tawre singju sunaba 제주소래 바로 바자래 또 ngayon musim jula pwedeng kita ngatro sabtu hapon na morokado
ꯑꯩ ꯂꯣꯏꯖꯔꯦ ꯃꯔꯣꯏꯒ ꯕꯣꯔꯤꯒ ꯑꯂꯨꯒ ꯊꯣꯡꯕ ꯃꯌꯥꯝ ꯌꯥꯎꯔꯦ ꯌꯣꯡꯆꯥꯛꯁꯨ ꯌꯥꯎꯔꯦ ꯕꯗꯥꯝꯁꯨ ꯍꯥꯞꯄꯦ ꯑꯦꯗꯚꯔꯇꯥꯏꯁ ꯀꯁꯇꯤꯡꯒꯤ ꯇꯥꯏꯞꯇ ꯑꯗꯨ ꯁꯤꯡꯖꯨ ꯇꯧꯖꯔꯦ ꯉꯥ ꯌꯥꯎꯗꯦ ꯉꯁꯤꯗꯤ ꯉꯥ ꯆꯥꯖꯗꯦ ꯑꯗꯨꯅ ꯉꯥ ꯌꯥꯎꯗꯕ ꯁꯤꯡꯖꯨꯅꯦ ꯃꯌꯥꯝ ꯑꯃꯦꯔꯤꯀꯥꯒꯤ ꯃꯊꯦꯜꯕꯨ ꯅꯨꯡꯁꯤꯕꯤꯗꯨꯅ ꯂꯥꯏꯛ ꯇꯧꯕꯤꯌꯣ ꯁꯤꯌꯔ ꯇꯧꯕꯤꯌꯣ ꯁꯕꯁꯀ꯭ꯔꯥꯏꯕ ꯇꯧꯕꯤꯌꯣ ꯃꯊꯪ ꯅꯝꯕ ꯉꯝꯕ ꯑꯣꯏꯖꯒꯦ ꯃꯊꯪ ꯅꯝꯖꯔꯛꯀꯦ ꯉꯁꯤꯒꯤꯗꯤ ꯃꯌꯥꯝꯒꯤ ꯃꯐꯝꯗ ꯈꯨꯔꯨꯝꯖꯔꯤ ꯂꯣꯏꯁꯤꯟꯖꯔꯒꯦ ꯆꯥꯛ ꯑꯃꯨꯛ ꯆꯥꯅꯕ ꯇꯧꯔꯒꯦ ꯀꯥꯎꯕꯤꯒꯅꯨꯀꯣ ꯑꯃꯦꯔꯤꯀꯥꯒꯤ ꯃꯊꯦꯜꯕꯨ ꯅꯨꯡꯁꯤꯕꯤꯌꯣ ꯈꯨꯔꯨꯝꯖꯔꯤ ꯃꯌꯥꯝ